ꯑꯗꯒꯤ ꯃꯤ ꯂꯣꯏ ꯇꯠꯈ꯭ꯔ ꯃꯥꯅꯦ ꯃꯤꯗꯤ ꯌꯥꯗꯔꯦ ꯃꯤ ꯂꯣꯏ ꯇꯠꯈ꯭ꯔꯦ ꯄꯨꯡ ꯀꯌꯥ ꯇꯥꯔꯦ ꯄꯨꯡ 11:30 ꯇꯥꯔꯦ ꯅꯦꯗꯤ ꯌꯥꯗꯔꯦ ꯂꯣꯏꯁꯟꯗꯧꯕ ꯃꯇꯝ ꯌꯧꯔꯦ ꯁꯣꯅꯣ ꯆꯨꯕ ꯑꯦꯜꯕꯤꯅꯤ ꯃꯩ ꯂꯣꯏ ꯆꯦꯠꯀꯔꯦ ꯉꯥꯏꯈꯣ ꯇꯜꯂꯤꯗ ꯑꯦꯜꯕꯤ ꯊꯥꯕꯗ ꯁꯔꯃ ꯀꯩ ꯏꯟꯖꯥꯡ ꯆꯥꯒꯦ ꯐꯥꯒꯤ ꯇꯧꯕꯗ ꯆꯥꯛ ꯍꯤꯟꯖꯥꯡꯁꯨ ꯍꯪꯉꯝꯗꯅ ꯀꯔꯤ ꯏꯟꯖꯥꯡ ꯆꯥꯏꯅꯣ ꯀꯔꯤ ꯏꯟꯖꯥꯡ ꯆꯥꯒꯦ ꯁꯔꯃ ꯑꯦꯜꯕꯤ ꯊꯥꯔꯛꯄꯅꯤꯗ ꯀꯔꯤꯝ ꯅꯠꯇꯦ ꯁꯨꯝ ꯉꯥꯛꯇꯪ ꯊꯝ ꯁꯤ ꯂꯩꯔꯃꯤꯁꯦ ꯃꯤꯅꯤꯠ ꯀꯌꯥ ꯁꯨꯔꯦ ꯃꯤꯅꯤꯠ 1:16 ꯃꯌꯥꯝꯁꯦ ꯂꯣꯏ ꯆꯠꯈ꯭ꯔ ꯃꯥꯜꯂꯤꯅꯦ ꯍꯥꯠꯂꯨꯔꯁꯦ ꯑꯗꯨꯒ ꯀꯅꯥꯝ ꯕꯥꯏ ꯍꯥꯏꯔꯝꯗ꯭ꯔꯦ ꯂꯣꯏ ꯃꯥꯡꯈ꯭ꯔ ꯃꯥꯟꯅꯁꯦ ꯅꯪꯕꯨ ꯃꯤ ꯂꯣꯏ ꯆꯠꯈ꯭ꯔꯦ ꯃꯁꯤ ꯍꯥꯏꯅ ꯑꯗꯨꯒꯤ ꯁꯣꯅꯣ ꯍꯣꯔꯦ ꯑꯗꯨꯒ ꯀꯩꯅꯣ ꯇꯧꯃꯤꯟꯅꯅꯤꯁꯦ ꯍꯣꯇꯦꯜ ꯂꯥꯏꯛ ꯃꯈꯣꯜ ꯇꯥꯗꯦ ꯕꯌꯥꯔꯁꯦ ꯀꯩꯗꯧꯔꯒꯦ ꯅꯪꯕꯨ ꯕꯌꯥꯔꯁꯦ ꯊꯩꯕꯣꯡ ꯃꯃꯤꯠꯁꯦ ꯁꯥꯝ ꯇꯧꯕꯒꯦ ꯚꯥꯏ ꯕ꯭ꯂꯨ ꯑꯗꯨꯒꯤ ꯃꯈꯥ ꯀꯣꯃꯦꯟꯗꯣ ꯄꯥꯔꯛꯀꯦꯀꯣ ꯃꯈꯥꯗꯒꯤ ꯃꯇꯝꯗꯣ ꯍꯜꯂꯛꯂꯔꯣꯏ ꯌꯥꯝ ꯅꯨꯡꯉꯥꯏꯈꯣ ꯃꯇꯝꯗꯣ ꯑꯗꯨꯒ ꯑꯩ ꯂꯨꯄꯥ ꯑꯃꯗꯤ ꯃꯣꯕꯥꯏꯜ 20 ꯐꯪꯂꯤꯃꯤ ꯍꯥꯏ ꯅꯨꯄꯥ ꯑꯃꯗꯒꯤ ꯃꯣꯕꯥꯏꯜ 20 ꯐꯪꯂꯝꯃꯤ ꯀꯔꯤ ꯑꯩ ꯂꯨꯄꯥ ꯑꯃꯒꯤ ꯃꯣꯕꯥꯏꯜ 20 ꯐꯪꯉꯤ ꯑꯗꯨꯗꯒꯤ ꯄꯌꯥꯔꯁꯦ ꯑꯩꯁꯨ ꯅꯣꯀꯤꯌꯥꯒꯤ ꯕ꯭ꯂꯦꯛ ꯑꯦꯟ ꯋꯥꯏꯠꯇꯣ ꯄꯥꯏꯔꯝꯃꯤ ꯑꯗꯨ ꯀꯨꯒ ꯈꯣꯛꯄꯅꯤ ꯔꯤꯆꯥꯔꯖꯇꯣ ꯑꯩꯅ ꯈꯣꯛꯄꯅꯤꯗꯨꯒ ꯍꯥꯏ ꯑꯗꯨꯒ ꯑꯩ ꯊꯩꯕꯨꯡ ꯃꯃꯤꯅ ꯑꯗꯨꯒ ꯏꯔꯣꯗꯅ ꯃꯇꯝꯗꯣ ꯍꯜꯂꯛꯂꯔꯣꯏ ꯑꯗꯨꯕ꯭ꯔꯣ ꯃꯇꯝꯗꯨꯒ ꯑꯩꯅ ꯅꯨꯄꯤ ꯀꯣꯏꯅꯕꯗ ꯔꯤꯆꯥꯔꯖ ꯍꯥꯟꯕ꯭ꯔꯥ ꯑꯋꯥꯕꯤ ꯑꯃꯅꯤ ꯔꯤꯆꯥꯔꯖ ꯍꯥꯟꯕ꯭ꯔꯥ ꯑꯋꯥꯕꯤ ꯑꯃꯅꯤ ꯋꯥꯕꯅꯤ ꯑꯗꯨꯒꯤ ꯀꯦꯝꯁꯤ ꯊꯩꯕꯨꯡ ꯃꯃꯤ ꯊꯥꯏ ꯑꯗꯨꯒꯤ ꯊꯨꯖꯤꯟꯈ꯭ꯔꯤꯕ ꯈꯣꯏ ꯃꯇꯝꯗꯅ ꯇꯤꯚꯤ ꯁꯤꯗꯤ ꯀꯦꯁꯦꯠ ꯌꯦꯡꯅꯕ ꯍꯣꯠꯅꯩ ꯃꯗꯨ ꯅꯨꯡꯉꯥꯏꯕ ꯃꯍꯥꯎ ꯑꯃꯅꯤ ꯕꯥꯌꯥꯁꯦ ꯑꯃꯅꯤ ꯆꯨꯝꯃꯦ ꯅꯨꯡꯉꯥꯏ ꯍꯧꯈꯤꯕ ꯃꯇꯝ ꯂꯥꯛꯂꯔꯣꯏ ꯌꯥꯏ ꯂꯥꯛꯂꯔꯣꯏ ꯂꯥꯛꯂꯔꯣꯏ ꯏꯕꯨꯡ ꯏꯕꯨꯡ ꯂꯥꯛꯂꯔꯣꯏ ꯔꯣꯖꯤ ꯌꯥꯏ ꯑꯩꯒꯤ ꯀꯣꯃꯦꯟ ꯄꯥꯗ꯭ꯔ ꯃꯥꯜꯂꯦꯅꯦ ꯑꯩ ꯊꯣꯛꯑꯒꯦ ꯍꯥꯏꯗꯨꯒꯤ ꯊꯩꯕꯨꯡ ꯃꯃꯤꯠ ꯄꯥꯕꯅꯤꯍꯦ ꯑꯗꯨꯝ ꯍꯥꯏꯗꯨꯒꯤ ꯊꯣꯛꯗꯣꯏꯅ ꯀ ꯕꯌꯥꯁꯦ ꯊꯩꯕꯣꯡ ꯃꯃꯤꯠꯁꯦ ꯇꯧꯒꯦ ꯕ꯭ꯂꯨ ꯄꯤꯌꯣ ꯍꯥꯏꯗꯨꯒꯤ ꯕꯌꯥꯔꯁꯦ ꯀꯩꯗꯧꯔꯒꯦ ꯅꯪꯕꯨ ꯑꯩ ꯅꯦꯠ ꯌꯥꯗꯅ ꯇꯧꯕꯅꯤ ꯕꯌꯥꯔꯁꯦ ꯇꯜꯂꯤꯕꯣ ꯆꯠꯂꯒꯦꯀꯣ ꯍꯥꯏꯗꯣ ꯍꯣꯏ ꯍꯣꯏ ꯑꯗꯨꯗꯒꯤ ꯕꯥꯏ ꯍꯥꯏ ꯑꯗꯨꯗꯒꯤ ꯀꯣꯃꯦꯟ ꯅꯥꯏ ꯀꯣꯃꯦꯟ ꯁꯦꯁ तेरे बिना मैं बनता रे नको तुम चके रोम में जाएगा